ꯍꯥꯏ ꯃꯌꯥꯝ꯫ ꯄꯔꯨ꯫ ꯀꯩꯗꯧꯔꯤꯅꯣ? ꯍꯥ? ꯅꯪ ꯀꯣꯀꯣꯏ ꯆꯠꯂꯣꯏꯗ꯭ꯔꯣ? ꯀꯣꯀꯣꯏ ꯆꯠꯂꯣꯏꯗ꯭ꯔꯣ? ꯃꯦꯂꯥ ꯆꯠꯂꯣꯏꯗ꯭ꯔꯣ ꯅꯪ? ꯑꯗꯨ ꯅꯪ ꯃꯣꯕꯥꯏꯜ ꯄꯥꯏ ꯂꯩ꯫ ꯑꯗꯨ ꯐꯠꯇꯕ ꯐꯨꯔꯤꯠꯇꯣ ꯂꯤꯠꯍꯜꯂ ꯆꯠꯇꯣꯏꯅꯤ ꯅꯪ ꯃꯦꯂꯥ꯫ ꯑꯗꯣ ꯃꯌꯥꯝ, ꯉꯁꯤꯗꯤ ꯃꯦꯂꯥ ꯆꯠꯂꯨꯒꯦꯅ ꯇꯧꯔꯤꯅꯦꯕꯅꯦ꯫ ꯁꯤꯒꯗ ꯌꯥꯝꯅ ꯆꯥꯎꯕꯕꯨꯗꯤ ꯅꯠꯇ ꯃꯥꯜꯂꯦ, ꯑꯗ ꯃꯆꯥ ꯑꯣꯏ ꯃꯥꯜꯂꯦꯕ꯫ ꯃꯌꯥꯝꯅ ꯃꯦꯂꯥ ꯇꯧꯅꯩ ꯇꯧꯅꯩ ꯍꯥꯏꯕꯗꯨꯗꯗꯤ ꯑꯩꯈꯣꯏꯁꯨ ꯉꯁꯤ ꯀꯣꯏꯔꯨꯁꯤ, ꯁꯣꯅꯨꯁꯨ ꯄꯔꯤꯈꯥ ꯂꯣꯏꯔꯕꯅꯤꯅ ꯍꯥꯏꯅꯅꯦ꯫ ꯑꯗꯣ ꯑꯩꯗꯤ ꯂꯣꯏꯁꯟꯅꯗꯤ ꯂꯣꯏꯔꯦꯕ ꯉꯁꯥꯏꯉꯩꯗꯤ꯫ ꯑꯗꯨꯝ ꯃꯅꯤꯄꯨꯔꯒꯤ ꯑꯉꯥꯡ ꯑꯅꯤ ꯚꯥꯏꯔꯦꯜ ꯑꯣꯏꯕꯒꯤꯗꯣ ꯚꯤꯗꯤꯑꯣ ꯉꯁꯥꯏꯗꯩ ꯌꯦꯡꯉ ꯌꯦꯡꯉꯝꯃꯒꯅꯦ, ꯀꯣꯛꯀ ꯅꯨꯡꯉꯥꯏꯇꯦ ꯑꯗꯨꯝ, ꯑꯩꯁꯨ ꯑꯗꯨꯝ ꯅꯨꯡꯉꯥꯏꯇꯅꯅꯦ꯫ ꯑꯗꯣ ꯁꯨꯝ ꯑꯩꯈꯣꯏ ꯃꯄꯥꯁꯨ ꯉꯥꯏꯅ ꯂꯩꯔꯝꯃꯤꯅꯦꯕ, ꯑꯩꯅ ꯗ꯭ꯌꯨꯇꯤꯗꯩ ꯍꯜꯂꯛꯄꯒ ꯉꯥꯏꯍꯥꯛꯇꯪ ꯊꯣꯛꯎꯒꯦꯅ ꯇꯧꯔꯤꯅꯦꯕ ꯃꯦꯂꯥꯗꯣ꯫ ꯑꯗꯣ ꯃꯌꯥꯝꯗꯣ ꯍꯧꯖꯤꯛ ꯑꯩꯈꯣꯏ ꯃꯄꯥꯁꯨ ꯍꯜꯂꯛꯑꯦ, ꯍꯜꯂꯛꯑꯕꯅꯤꯅ ꯍꯧꯖꯤꯛꯁꯦ ꯃꯦꯂꯥ ꯉꯥꯏꯍꯥꯛꯇꯪ ꯀꯣꯏꯔꯨꯔꯒꯦ, ꯌꯦꯡꯉꯨꯒꯦ, ꯐ꯭ꯔꯦꯁ ꯑꯣꯏꯊꯣꯛꯅꯕꯒꯤ ꯁꯟꯗꯥꯒꯤꯁꯨ꯫ ꯁꯣꯅꯨꯁꯨ ꯇ꯭ꯌꯨꯁꯟꯗꯩ ꯍꯜꯂꯛꯄꯗ ꯉꯥꯏꯔꯦꯕ, ꯄꯔꯤꯈꯥ ꯂꯣꯏꯕꯅ ꯃꯥꯁꯨ ꯉꯥꯏꯍꯥꯛ ꯀꯣꯏꯖꯔꯅꯤ꯫ ꯑꯗꯨꯗꯩꯗꯤ ꯃꯄꯥꯁꯨ ꯂꯣꯏꯁꯟꯈ꯭ꯔꯦ, ꯃꯄꯥ ꯏꯔꯨ ꯃꯥꯏꯊ ꯂꯣꯏꯔꯒ ꯍꯧꯖꯤꯛ ꯑꯩꯁꯨ ꯂꯣꯏꯁꯜꯂꯒꯦ꯫ ꯑꯩꯈꯣꯏ ꯄꯔꯨ ꯃꯅꯨꯡꯗ ꯆꯪ ꯂꯩꯈ꯭ꯔ ꯃꯥꯜꯂꯦ꯫ ꯀꯩꯗꯧꯔꯤꯅꯣ ꯁꯦ? ꯄꯔꯨ! ꯑꯩꯃ꯫ ꯂꯣꯏꯔꯕꯣ ꯄꯔꯨ? ꯄꯔꯨ ꯂꯣꯏꯈ꯭ꯔꯦ꯫ ꯑꯩꯈꯣꯏ ꯃꯄꯥ ꯍꯧꯖꯤꯛꯇ ꯑꯃꯨꯛ ꯆꯦꯡ ꯄꯣꯔꯛꯑꯝꯕꯒꯤꯅꯦꯕ꯫ ꯑꯩꯁꯨ ꯂꯣꯏꯔꯦ, ꯑꯗꯨꯒ ꯁꯣꯅꯨꯁꯨ ꯌꯦꯡꯉꯨ꯫ ꯁ꯭ꯇꯥꯏꯜ ꯇꯧꯔꯤ ꯌꯦꯡꯉꯨ, ꯄꯥꯈꯪ ꯐꯥꯔꯛꯑꯃꯤꯅ꯫ ꯑꯃꯗꯤ? ꯑꯗꯨ ꯃꯌꯥꯝ ꯀꯩꯁꯨ ꯂꯩꯔꯛꯀꯗꯕꯗꯤ ꯅꯠꯇꯦꯗ, ꯑꯗꯨꯝ ꯀꯣꯏꯕ ꯆꯠꯄ ꯌꯦꯡꯕꯒꯤꯇꯅꯦꯕ꯫ ꯑꯗꯨꯝ ꯌꯦꯡꯃꯤꯟꯅꯔꯁꯤꯀꯣ, ꯀꯌꯥꯝ ꯆꯥꯎꯒꯦ꯫ ꯑꯗꯨ ꯐꯤꯒꯗꯤ ꯌꯣꯜꯂꯤꯗꯤ ꯍꯥꯏꯌꯦꯕ꯫ ꯑꯗꯣ ꯁꯤꯗ ꯏꯗꯣꯝꯆꯥ ꯑꯃ ꯂꯩꯔꯝꯃꯤ, ꯏꯗꯣꯝꯆꯥꯅ ꯃꯦꯂꯥꯗꯒꯤ ꯂꯩꯔꯤꯅꯦꯅ ꯐꯤ ꯑꯃꯈꯛ, ꯑꯩꯈꯣꯏ ꯏꯟꯅꯕꯒꯤ ꯐꯤ ꯑꯃꯈꯛ ꯏꯗꯣꯝꯆꯥꯅ ꯏꯜꯂꯦ꯫ ꯑꯗꯣ ꯁꯥꯊꯤꯅ ꯐꯖꯩ꯫ ꯑꯗꯨꯒꯨꯝꯕꯗꯣ ꯂꯩꯕ꯭ꯔꯥ ꯌꯦꯡ ꯇꯥꯔꯦ ꯑꯩꯁꯨ꯫ ꯂꯩꯗꯕꯅꯦ, ꯑꯗꯨꯝ ꯌꯦꯡꯉꯨꯒꯦ, ꯐꯖꯕꯒ ꯌꯥꯎꯕ꯭ꯔꯥ ꯍꯥꯏꯅꯅꯦ꯫ ꯑꯗꯣ ꯀꯔꯤ ꯀꯔꯤ ꯂꯩꯕ ꯃꯦꯂꯥꯅꯤ ꯍꯥꯏꯔꯤꯕꯅꯤꯅ ꯀꯩ ꯀꯩꯅꯣ ꯑꯗꯨꯝ ꯌꯦꯡꯊꯣꯛꯎꯒꯦ ꯃꯌꯥꯝ꯫ ꯑꯗꯣ ꯃꯌꯥꯝꯁꯨ ꯌꯦꯡꯃꯤꯟꯅꯧꯔꯁꯤ꯫ Wow, very nice, ꯀꯣꯅꯦ꯫ Very nice, ꯀꯔꯤ? Amazing. ꯑꯣ, ꯃꯦꯂꯥ ꯌꯧꯔꯦ꯫ ꯃꯦꯂꯥ ꯌꯧꯔꯦ꯫ ꯌꯥꯝ ꯐꯖꯕ ꯃꯦꯂꯥꯅꯤ꯫ ꯑꯩꯈꯣꯏ ꯃꯄꯥꯅ ꯌꯥꯝ ꯄꯤ, ꯌꯥꯝ ꯄꯤ ꯀꯥꯏ꯫ ꯑꯗꯨꯝ ꯄꯤꯛꯑꯁꯨ ꯌꯦꯡꯕꯒꯤ ꯀꯣꯏꯕꯗꯤ ꯅꯨꯡꯉꯥꯏꯗꯣꯔꯤꯕ, ꯑꯗꯨ ꯄꯤꯛꯑꯁꯨꯅꯦ꯫ ꯑꯩꯈꯣꯏ ꯃꯄꯥ ꯒꯥꯔꯤ ꯊꯝꯃꯤꯅꯦ, ꯑꯗꯨꯝ ꯂꯩꯈꯔꯦꯅꯦ꯫ North East Expo ꯀꯥꯏꯅ꯫ 1C. ꯀ꯭ꯋꯥ ꯂꯩꯔꯦ꯫ ꯀ꯭ꯋꯥ ꯌꯣꯟꯕ꯫ ꯀ꯭ꯋꯥ ꯂꯩꯒꯤꯁꯤꯔꯣ? ꯆꯥꯔꯦ ꯑꯩꯗꯤ꯫ ꯀꯩ ꯍꯥꯏꯕ? ꯍꯥ? ꯇꯨ? ꯔꯦꯠꯁꯦ ꯀꯌꯥ ꯍꯥꯏꯕ? 130꯫ ꯀꯩꯅꯣ ꯍꯪꯉꯤ ꯌꯦꯡꯉꯨ ꯃꯣꯏ꯫ ꯀꯤꯂꯣꯅ ꯍꯥꯏꯁꯦ ꯑꯉꯥꯡ ꯑꯩꯅ꯫ ꯑꯣꯏ, ꯂꯥꯎ꯫ ꯁꯤ ꯂꯤꯂꯤꯛꯀꯤ ꯖꯥꯔꯁꯦ ꯍꯪꯖꯥꯏꯁꯦ꯫ ꯂꯨꯄꯥ 40ꯗꯅꯤ ꯀꯜꯀꯇꯥꯗ꯫ ꯀꯥꯞꯁꯦ ꯐꯖꯩꯅꯦ꯫ ꯑꯩ ꯉꯥꯏꯗꯧ ꯈꯔ ꯑꯆꯧꯕ ꯂꯧꯕ ꯆꯠꯇꯣꯏꯅꯦ꯫ ꯌꯥꯝꯅ ꯇꯥꯡꯗꯦꯕ꯫ ꯊꯨꯝ ꯍꯥꯞꯅꯕ꯭ꯔꯥ? ꯁꯤꯃꯩ ꯂꯧꯒꯗꯕꯅꯤ, ꯊꯨꯝ ꯍꯥꯞꯅꯕꯒꯤ ꯋꯥꯅꯤ꯫ ꯀꯩꯅꯣ ꯕ꯭ꯂꯔ ꯂꯥꯛꯄ ꯑꯗꯨꯃꯥꯏꯅ ꯇꯧꯔꯤꯁꯦ? ꯃꯆꯨ ꯐꯖꯗꯦ꯫ ꯑꯉꯥꯡꯕꯁꯤꯕꯨꯗꯤ ꯐꯖꯩ꯫ 150꯫ मम्मी, हाँ। वो ड्रेस अच्छा है। कौन सा? वो। आपके लिए बोल रहे हैं। आप खरीद के देगा? नहीं, पापा खरीद। ला, ला। ꯕꯥꯕꯨ, ꯏꯁꯦ꯫ ꯅꯪ ꯀꯥꯏꯗ ꯂꯩꯕ? ꯃꯅꯥ ꯁꯣꯝ ꯂꯩꯕ ꯅꯪꯒꯤ? ये देखो, ये पापा, ड्रेस अच्छा है। वहाँ सेकंड हैंड वो। ꯑꯩꯈꯣꯏ ꯅꯪ ꯆꯥꯕꯤꯒꯤ ꯆꯦꯟꯗꯨꯅꯤ, ꯀꯤ ꯆꯦꯟꯗꯨꯅꯦꯕ꯫ ꯅꯪ ꯉꯔꯥꯡ ꯂꯣꯟꯕ ꯂꯧꯗꯨ ꯅꯠꯇꯦ, ꯅꯍꯥꯟ ꯂꯧꯔꯝꯕꯅꯦ꯫ ꯂꯧꯔꯝꯕꯅꯦ ꯁꯨꯃꯥꯏꯅ꯫ ꯐꯕꯨꯗꯤ ꯐꯖꯩ꯫ 50 ꯑꯃ ꯀꯩꯅꯣ꯫ ꯁꯤꯅ ꯀꯩꯅꯣ ꯁꯤꯕꯣ? ꯁꯤꯒꯁꯤꯕꯨ ꯂꯨꯄꯥ 50 ꯍꯥꯏꯅꯦ ꯁꯤꯕꯣ꯫ ꯁꯤꯒ ꯅꯞꯁꯟꯅ ꯀꯩ ꯃꯥꯜꯂꯦ? ꯃꯇꯥꯏ ꯃꯇꯥꯏ ꯅꯞꯁꯟꯅ ꯀꯩ ꯃꯥꯜꯂꯦ? ꯀꯤꯕꯨ ꯀꯤꯅꯦ꯫ कलर नहीं जाएगा। नहीं जाएगा। ꯑꯃꯨꯛ ꯆꯥꯎꯔꯗꯤ ꯆꯞ ꯆꯥꯏ ꯅꯠꯇ꯭ꯔꯥ? ꯀꯩ ꯌꯦꯡꯉꯤꯅꯣ ꯅꯪ? ꯒꯦꯟꯖꯤ ꯊꯣꯛꯂꯛꯑꯦꯅꯦ꯫ ꯁꯤ ꯑꯄꯥꯝꯕ ꯌꯥꯎ ꯁꯤ, ꯁꯤ꯫ ꯑꯣ, ꯃꯊꯛꯇꯕꯨ ꯂꯩꯅꯦ ꯈꯔ ꯑꯆꯧ ꯑꯆꯧꯕ꯫ ꯆꯥꯎꯃꯟꯈ꯭ꯔꯦ꯫ ꯆꯥꯎꯃꯟꯈ꯭ꯔꯦ꯫ ꯑꯗꯣ꯫ ꯈꯣꯡꯒ꯭ꯔꯥꯎ ꯄꯥꯝꯕ꯭ꯔꯣ? ꯆꯞ ꯃꯥꯟꯅꯩ꯫ ये बाबा, ये दो, कुछ ये आपको पता ही वाला। कुछ नहीं है ना? ꯁꯤ ꯂꯣꯏꯔꯦ, ꯃꯦꯂꯥꯗ ꯍꯥꯀꯠꯆꯔꯁꯨ ꯍꯥꯀꯠꯆꯔꯤ꯫ ꯂꯣꯏꯔꯦ ꯃꯦꯂꯥ ꯀꯣꯏꯕ꯫ ꯌꯥꯝ ꯑꯆꯧꯕ ꯅꯠꯇꯦꯗ, ꯃꯆꯥꯅꯤ ꯑꯗꯨꯅꯅꯦ꯫ ꯃꯦꯂꯥꯗꯤ ꯂꯣꯏꯔꯦ, ꯃꯦꯂꯥ ꯂꯣꯏꯔꯦ, ꯊꯣꯛꯑꯁꯤ꯫ ꯁꯤꯗꯅ ꯀꯩꯅꯣ ꯂꯥꯛꯑꯦ꯫ ꯅꯞꯄꯤꯗꯥꯏꯅꯦ꯫ ꯀꯩꯗꯧꯗꯣꯏꯅꯣ? ꯑꯦ, ꯉꯥꯎꯁꯟꯅꯨ꯫ ꯇꯣꯡꯒꯅꯨ꯫ ꯆꯠꯂꯣ, ꯆꯠꯂꯣ꯫ ꯁꯤ ꯃꯅꯨꯡꯗ ꯗꯨꯔꯒꯥ ꯄꯨꯖꯥ ꯀꯨꯝꯃꯦ ꯍꯥꯏ ꯃꯥꯜꯂꯦ꯫ ꯍꯌꯦꯡ ꯗꯨꯔꯒꯥ ꯄꯨꯖꯥꯗ ꯈꯪꯕ ꯍꯥꯏꯅꯤ꯫ ꯌꯦꯡꯉꯨꯅꯦ, ꯁꯤ ꯄꯥꯝꯕꯤꯒꯁꯦ ꯌꯦꯡꯉꯨꯅꯦ꯫ ꯁꯤ ꯄꯥꯝꯕꯤꯁꯦ ꯌꯦꯡꯉꯨꯅꯦ꯫ ꯐꯖꯩꯌꯦ꯫ ꯑꯁꯤ ꯃꯣꯜ ꯅꯧꯅ ꯍꯥꯡꯕꯅꯤ, ꯌꯦꯡꯉꯨꯁꯤ꯫ 20, 20꯫ ꯀꯦꯟꯇꯤꯟꯗꯅ ꯃꯨꯁꯣꯔꯤ ꯐꯒꯗ꯭ꯔꯥ? ꯁꯤꯗꯩ ꯂꯧꯔꯁꯤꯔꯣ? ꯑꯁ, ꯑꯣꯏꯃꯥ, ꯁꯥꯕꯅ ꯂꯣꯏꯔꯦ꯫ ꯄꯣꯠ ꯈꯤꯇꯪ ꯂꯧꯕꯒꯤꯗꯃꯛꯇ ꯋꯥꯏꯐꯥꯏ ꯅꯦꯠ ꯅꯨꯡꯉꯥꯏꯇꯗꯅ ꯁꯨꯝ ꯂꯩꯈ꯭ꯔꯦꯅꯦ꯫ ꯁꯤꯅꯤ ꯃꯇꯥꯡ ꯃꯇꯥꯡꯗ ꯄꯩꯁꯥ ꯈꯨꯠꯇ ꯌꯥꯎꯔꯛꯇꯕ ꯍꯥꯏꯁꯦ꯫ ꯑꯗꯣ ꯁꯤ ꯍꯧꯖꯤꯛ ꯑꯩꯈꯣꯏꯅꯦ ꯁꯤꯗ ꯂꯩꯃꯤꯟꯅꯕ ꯌꯨꯝ ꯑꯃꯗ ꯆꯪꯉꯨꯗꯣꯏꯅꯦꯕ꯫ ꯑꯗꯣ ꯑꯒꯔꯕꯇꯤꯁꯤꯗꯤ ꯅꯠꯇꯦꯗ, ꯄꯨꯁꯟꯗꯣꯏꯅꯦ꯫ ꯑꯗꯣ ꯑꯆꯥꯄꯣꯠ ꯈꯤꯇꯪ ꯂꯩꯔꯦ, ꯆꯪꯉꯨꯔꯅꯤ꯫ ये क्या है मम्मी? क्या है ये? वो आंटी ने दिया। ꯑꯗꯨ ꯃꯌꯥꯝ, ꯑꯩꯈꯣꯏꯒꯤ ꯃꯦꯂꯥ ꯆꯠꯂꯨꯕꯒꯤꯀꯣ, ꯑꯁꯤꯁꯤꯗꯤ ꯑꯩꯈꯣꯏ ꯄꯔꯨꯅ ꯁꯦꯒꯥꯏꯈ꯭ꯔꯕꯗꯨꯅꯦꯕ ꯁ꯭ꯋꯥꯏꯁꯤꯗ꯫ ꯑꯩꯈꯣꯏ ꯄꯔꯨꯅ ꯁꯤ ꯁꯦꯒꯥꯏꯈꯤꯕꯗꯣ, ꯑꯗꯣ ꯁꯦꯒꯥꯏꯕ ꯃꯥꯏꯀꯩꯁꯤꯗꯤ ꯑꯗꯨꯝ ꯁꯣꯝ ꯁꯥꯏꯗꯇ ꯑꯃꯨꯛ ꯑꯣꯏꯍꯟꯈ꯭ꯔꯦꯕ꯫ ꯑꯗꯨꯅ ꯁꯤꯕꯨꯗꯤ ꯍꯧꯖꯤꯛ ꯐꯖꯅꯕꯨꯗꯤ ꯂꯩꯔꯦ꯫ ꯑꯗꯣ ꯁꯤ ꯊꯥꯅꯕ ꯍꯥꯏꯅ, ꯁꯤꯗ ꯊꯥꯅꯕ ꯍꯥꯏꯅ, ꯁꯦꯒꯥꯏꯔꯛꯑꯃꯤꯅ ꯁꯤꯗ ꯊꯥꯅꯕ ꯍꯥꯏꯅ ꯁꯤ ꯑꯃꯈꯛ ꯂꯧꯔꯛꯄꯅꯦꯕ꯫ ꯑꯗꯨꯝ ꯂꯨꯄꯥ 250 ꯍꯥꯏꯌꯦꯕꯀꯣ ꯑꯁꯤꯁꯦ꯫ 250 ꯍꯥꯏꯕꯗꯨꯗ 150 ꯍꯨꯟꯕ꯫ ꯑꯗꯨꯒ ꯅꯨꯄꯥꯗ ꯂꯨꯄꯥ 20 ꯈꯛꯀ ꯍꯥꯞꯄꯨ ꯍꯥꯏꯗꯅ ꯑꯃꯨꯛ 170ꯗꯗꯤ ꯄꯣꯔꯛꯏꯅꯦꯕ꯫ ꯀꯂꯔꯁꯦ ꯐꯕꯨꯗꯤ ꯐꯖꯗꯕꯅꯦ, ꯑꯗꯨꯏꯁꯨ ꯑꯩꯅꯅꯦ ꯑꯩꯒꯤ ꯁꯣꯐꯥ ꯀꯂꯔꯁꯤꯒ ꯈꯔ ꯈꯔ ꯑꯗꯨꯝ ꯃꯦꯆꯤꯡ ꯑꯣꯏꯔꯦ ꯍꯥꯏꯗꯅ ꯑꯗꯨꯝ ꯄꯨꯁꯜꯂꯛꯑꯦ꯫ ꯁꯨꯝ ꯁꯦꯒꯥꯏꯗꯣꯏ ꯁꯔꯨꯛ ꯍꯥꯏꯅ꯫ ꯑꯗꯣ ꯊꯥꯅ ꯌꯦꯡꯁꯤ, ꯐꯖꯕ꯭ꯔꯥ ꯍꯥꯏꯅ ꯌꯦꯡꯒꯦ꯫ ꯑꯗꯨꯒ ꯁꯤꯗꯤ ꯂꯥꯏꯒꯤ ꯑꯒꯔꯕꯇꯤ꯫ ꯑꯗꯨꯒꯩꯗꯤ ꯁꯤꯅ ꯑꯩꯈꯣꯏ ꯂꯩꯃꯤꯟꯅꯩ ꯍꯥꯏꯕ ꯏꯅꯥꯎꯗꯨꯒꯤ ꯁꯦꯠꯅꯦꯕ꯫ ꯃꯥꯁꯦ ꯃꯌꯨꯝꯗꯒꯤ ꯄꯤꯔꯛꯑꯦꯅ꯫ ꯁꯤ ꯁꯦꯠꯁꯦ ꯑꯩꯒꯤꯁꯨ ꯔꯥꯅꯤ ꯃꯆꯨꯒꯤ ꯂꯩꯕꯗꯨꯅꯦꯕꯅꯦ꯫ ꯑꯗꯣ ꯁꯤꯁꯦ ꯌꯥꯝ ꯐꯖꯩꯕꯣ꯫ ꯑꯩꯒꯤꯅ ꯔꯥꯅꯤ ꯃꯆꯨ ꯑꯣꯏꯔꯦ, ꯃꯥꯁꯤꯅ ꯁꯤ ꯀꯂꯔꯁꯦ, ꯁ꯭ꯀꯥꯏ ꯕ꯭ꯂꯨꯁꯦ ꯑꯩꯁꯨ ꯌꯥꯝ ꯄꯥꯝꯃꯤꯅꯦꯕ꯫ ꯑꯗꯨꯒ ꯔꯥꯅꯤ ꯃꯆꯨꯗꯨꯅ ꯐꯖꯔꯗ꯭ꯔꯥ ꯍꯥꯏꯅ ꯂꯧꯔꯨꯕꯅꯦ꯫ ꯑꯗꯣ ꯔꯥꯅꯤ ꯃꯆꯨꯗꯨꯁꯨ ꯐꯖꯩꯗ꯫ ꯑꯗꯣ ꯁꯤ ꯐꯅꯦꯛꯁꯦ ꯇꯥꯏꯗꯣꯏꯅꯤ ꯃꯥꯏꯁꯦ꯫ ꯇꯥꯏꯅꯕ ꯍꯥꯏꯅ ꯄꯤꯔꯛꯏꯅꯦ, ꯇꯥꯏꯕꯤꯔꯅꯤ꯫ ꯑꯗꯨꯒꯩꯗꯤ ꯀ꯭ꯋꯥꯁꯨ ꯍꯥꯞꯄꯤꯔꯛꯑꯦ ꯃꯥꯅ꯫ ꯀ꯭ꯋꯥꯁꯨ ꯍꯥꯞꯄꯤꯔꯛꯑꯦ ꯁꯦ꯫ ꯀ꯭ꯋꯥ ꯃꯁꯛ ꯐꯖ ꯐꯖꯕ ꯍꯥꯞꯄꯦ꯫ ꯑꯗꯨꯝ ꯆꯥꯛ ꯆꯥꯂꯣꯏꯔꯒ ꯃꯀꯛ ꯃꯀꯛ ꯑꯗꯨꯝ ꯆꯥꯅꯤꯡꯉꯦ, ꯑꯗꯣ ꯃꯥ ꯍꯥꯞꯄꯤꯔꯛꯑꯦ, ꯌꯥꯝ ꯅꯨꯡꯉꯥꯏꯔꯦ꯫ ꯑꯗꯣ ꯁꯤ ꯍꯥꯞꯆꯤꯟꯈ꯭ꯔꯒꯦ ꯁꯤꯒꯗ, ꯑꯗꯨꯒ ꯁꯦꯠꯁꯤꯗꯤ ꯍꯌꯦꯡ ꯇꯥꯏꯔꯅꯤ꯫ ꯍꯧꯖꯤꯛꯇꯤ ꯃꯝꯊꯔꯦ, ꯍꯧꯖꯤꯛꯁꯦ ꯌꯦꯡꯉꯨ, ꯑꯩꯈꯣꯏꯅ ꯀꯣꯏ ꯍꯜꯂꯛꯄ ꯄꯨꯡ 10 ꯇꯥꯔꯦ꯫ ꯑꯗꯣ ꯍꯧꯖꯤꯛꯁꯦ ꯊꯥꯅ ꯌꯦꯡꯒꯦ, ꯑꯗꯨꯒ ꯆꯥꯛ ꯊꯣꯡꯉꯨꯗꯣꯏꯅꯤ ꯁꯠ ꯁꯠ ꯂꯥꯎꯅ꯫ ꯑꯁꯨꯝ ꯊꯥꯔꯗꯤ ꯑꯗꯨꯝ ꯐꯖꯩꯔꯦ꯫ ꯍꯥ? ꯑꯦ, ꯈꯣꯡꯒ꯭ꯔꯥꯎ ꯁꯦꯠꯇꯤ ꯌꯦꯡꯉꯨꯅꯦ, ꯏꯃꯥ, ꯈꯣꯡꯒ꯭ꯔꯥꯎ ꯂꯧꯊꯣꯛꯑ ꯂꯥꯛꯑꯦ ꯌꯦꯡꯉꯨ꯫ ꯑꯗꯨꯝ ꯌꯥꯔꯦ, ꯁꯣꯐꯥꯁꯤꯒ ꯀꯣꯕꯔ꯫ ꯑꯩ ꯁꯣꯐꯥꯁꯤꯒ ꯀꯂꯔ ꯑꯗꯨꯝ ꯈꯔ ꯈꯔ ꯃꯦꯆꯤꯡ ꯑꯣꯏꯔꯦ꯫ ꯐꯕꯨ ꯐꯖꯔꯦ, ꯃꯈꯥꯗꯒꯤ ꯕ꯭ꯂꯨ ꯃꯆꯨꯁꯤꯗꯩꯕꯨꯗꯤ꯫ Wow, very nice. ꯐꯖꯩꯗ ꯕ꯭ꯂꯨꯁꯤꯁꯨ꯫ ꯑꯗꯣ ꯁꯤꯁꯨ ꯁꯨꯝ ꯌꯥꯔꯦ, ꯐꯖꯔꯦ꯫ ꯍꯥ? ꯌꯥꯏꯌꯦꯕ, ꯐꯧꯗꯣꯛꯑꯕ, ꯍꯥꯏꯗꯤ ꯁꯟꯗꯣꯛꯑ ꯊꯥꯔꯛꯑꯒ ꯑꯗꯨꯝ ꯐꯖꯈ꯭ꯔꯦ꯫ ꯑꯗꯨꯅ ꯑꯇꯣꯞꯄ ꯃꯆꯨꯗꯤ ꯃꯌꯥꯝ ꯎꯐꯩ ꯎꯐꯩ, ꯑꯉꯥꯡꯕ, ꯕ꯭ꯂꯨ ꯃꯆꯨ, ꯑꯇꯩ ꯀꯩ ꯃꯌꯥꯝ ꯂꯩꯍꯧꯕꯗꯣ, ꯑꯗꯨꯗꯩꯗꯤ ꯑꯩꯅ ꯁꯤ ꯈꯔ ꯐꯔꯗ ꯃꯥꯜꯂꯦ ꯑꯩꯅ꯫ ꯌꯥꯔꯦ꯫ ꯁꯤ ꯂꯩꯖꯈꯤꯁꯅꯨ꯫ ꯃꯈꯥꯁꯦ ꯐꯖꯅ ꯁꯦꯒꯥꯏꯔꯛꯇ꯭ꯔꯤꯕꯣ ꯑꯗꯨꯝ ꯂꯩꯖꯔꯁꯅꯨ꯫ ꯁꯣꯝ ꯁꯥꯏꯗꯁꯤꯗ ꯍꯧꯖꯤꯛ ꯁꯦꯒꯥꯏꯕꯗꯣ ꯁꯣꯝ ꯊꯪꯈ꯭ꯔꯕ, ꯁꯦꯒꯥꯏꯕꯗꯨꯅ ꯁꯣꯝ ꯊꯪꯈ꯭ꯔꯃꯤꯅ ꯁꯤ ꯁꯨꯝ ꯌꯥꯔꯦꯕ꯫ ꯑꯗꯣ ꯍꯌꯦꯡ ꯈꯔ ꯈꯔ ꯁꯦꯒꯥꯏꯔꯒ ꯑꯣꯟꯊꯣꯔꯛꯄ ꯍꯥꯏꯅꯤ꯫ ꯑꯗꯨꯒ ꯁꯤ ꯍꯧꯖꯤꯛ ꯊꯥꯡꯒꯠ ꯊꯝꯃꯣ꯫ ꯀꯩ ꯍꯤꯟꯖꯥꯡ ꯊꯣꯡꯗꯣꯏꯒꯦ? ꯀꯩ ꯍꯤꯟꯖꯥꯡ ꯊꯣꯡꯗꯣꯏꯅꯣ ꯈꯪꯗꯦ ꯑꯩꯈꯣꯏ ꯍꯧꯖꯤꯛ꯫ ꯍꯧꯖꯤꯛ ꯆꯦꯡꯁꯦ ꯍꯩꯖꯤꯟꯈ꯭ꯔꯅꯤ, ꯁꯟꯗꯥꯗ ꯄꯨꯔꯛꯄꯇ ꯉꯥꯏꯔꯤꯕꯅꯤꯅ ꯍꯧꯖꯤꯛꯁꯦ꯫ ꯍꯧꯖꯤꯛ ꯐꯤ ꯍꯣꯡꯗꯣꯔꯦ, ꯆꯥꯛ ꯍꯤꯟꯖꯥꯡ ꯊꯣꯡꯅꯕ ꯇꯧꯒꯦ꯫ ꯀꯔꯤ ꯍꯤꯟꯖꯥꯡ ꯊꯣꯡꯗꯣꯏꯅꯣ ꯈꯪꯗꯦ꯫ ꯀꯣꯛꯀꯁꯦ ꯍꯤꯟꯖꯥꯡ ꯈꯟꯕꯒ ꯃꯌꯥꯝꯁꯨ ꯀꯣꯛ ꯆꯤꯛꯅꯕ꯭ꯔꯥ? ꯑꯩꯗꯤ ꯍꯤꯟꯖꯥꯡꯁꯦ ꯀꯣꯛ ꯁꯥꯏꯌꯦꯕ꯫ ꯑꯌꯨꯛꯀꯤ ꯅꯨꯡꯊꯤꯜ ꯑꯩ ꯅꯨꯡꯗꯥꯡꯗꯒꯤ ꯑꯗꯨꯝ ꯈꯜꯂꯕꯅꯤ, ꯅꯣꯡꯉꯥꯜꯂꯒ ꯀꯔꯤ ꯊꯣꯡꯗꯣꯏꯅꯣ ꯍꯥꯏꯅ꯫ ꯑꯩ 12ꯒꯤ ꯑꯃꯨꯛ ꯊꯣꯡꯈ꯭ꯔꯅꯤ, ꯑꯃꯨꯛ ꯅꯨꯡꯗꯥꯡꯃꯨꯛ ꯑꯃꯨꯛ ꯀꯩ ꯊꯣꯡꯗꯣꯏꯅꯣ ꯈꯜꯂꯅꯤ꯫ ꯃꯊꯥ ꯁꯥꯔꯦ ꯍꯧꯖꯤꯛꯁꯦ ꯀꯩ ꯊꯣꯡꯗꯣꯏꯅꯣ ꯈꯪꯗꯔꯦꯕꯨ꯫ ꯆꯥꯛ ꯊꯥꯒꯠꯂꯝꯃꯦ ꯁꯣꯝꯗ, ꯑꯗꯨꯒ ꯑꯩ ꯍꯋꯥꯏ ꯆꯥꯁꯦ ꯉꯁꯤ ꯇꯤꯡꯁꯤꯜꯂꯝꯒꯦ, ꯍꯌꯦꯡ ꯐꯨꯠꯀꯦ꯫ ꯑꯗꯣ ꯃꯌꯥꯝꯗꯤ ꯀꯩꯀꯩ ꯍꯤꯟꯖꯥꯡ ꯊꯣꯡꯅꯔꯤꯒꯦ? ꯑꯩꯈꯣꯏꯗꯤ ꯑꯥꯂꯨꯒ ꯇꯣꯃꯦꯇꯣꯒ ꯉꯥꯟꯁꯤꯜꯂꯦ, ꯅꯨꯡꯗꯥꯡꯅꯤꯅ ꯑꯥꯂꯨ ꯇꯣꯃꯦꯇꯣꯅ ꯌꯥꯡꯗꯣꯔꯦ ꯍꯥꯏꯅ ꯏꯔꯣꯟꯕꯅꯅꯦ꯫ ꯑꯗꯨꯒ ꯕꯣꯔꯥ ꯑꯃ ꯍꯧꯔꯒ ꯆꯥꯔꯅꯤ꯫ ꯍꯋꯥꯏ ꯆꯥꯁꯦ ꯇꯤꯡꯁꯤꯜꯂꯝꯒꯦ꯫ ꯍꯋꯥꯏꯖꯥꯔꯁꯤꯁꯨ ꯌꯦꯡꯉꯨ, ꯁꯤ ꯁꯣꯝ ꯁꯥꯏꯠꯀꯤꯁꯤꯅ ꯑꯆꯧꯕ, ꯁꯣꯝ ꯁꯥꯏꯠꯀꯤꯁꯤꯅ ꯃꯆꯥ꯫ ꯃꯆꯥꯁꯤꯅꯗꯤ ꯍꯥꯎꯕ ꯍꯦꯟꯕꯅꯦꯕ꯫ ꯑꯗꯣ ꯖꯥꯟꯅ ꯖꯥꯟꯅꯅ ꯇꯧꯗꯗꯤ ꯌꯥꯔꯣꯏ꯫ ꯃꯆꯥꯁꯦ ꯈꯔꯒ ꯂꯩꯔꯤ, ꯑꯗꯨꯒ ꯑꯆꯧꯕ ꯈꯔꯒ ꯁꯨꯃꯥꯏꯅ ꯖꯥꯟꯅ ꯖꯥꯟꯅꯔꯒꯅꯦ, ꯃꯆꯥꯁꯤꯗꯗꯤ ꯍꯥꯎꯕꯅꯦꯕ꯫ ꯑꯗꯨꯒ ꯃꯆꯥꯁꯤꯗꯤ ꯍꯥꯎꯕꯅꯦꯕ꯫ ꯑꯁꯤꯗ ꯑꯃ ꯑꯍꯥꯎꯕ ꯆꯥꯊꯣꯛꯈ꯭ꯔꯒꯀꯣ, ꯑꯗꯨꯅ ꯁꯨꯝ ꯃꯤꯛꯁ ꯇꯧꯔꯒꯦ꯫ ꯑꯅꯤꯁꯦ ꯃꯤꯛꯁ ꯇꯧꯔꯒ ꯇꯤꯡꯁꯤꯜꯂ ꯊꯝꯃꯝꯃꯅꯤ꯫ ꯑꯗꯨꯒ ꯍꯌꯦꯡ ꯃꯥ ꯍꯧꯖꯤꯛ ꯍꯋꯥꯏꯖꯥꯔ ꯃꯅꯥꯁꯦ ꯂꯣꯏꯅ ꯇꯤꯟ ꯆꯥꯏ, ꯀꯔꯤꯒꯤꯅꯣ ꯈꯪꯗꯦ꯫ ꯑꯗꯣ ꯑꯅꯧꯕ ꯑꯣꯏꯔꯦ, ꯈꯥꯅꯤ ꯍꯌꯦꯡ ꯑꯣꯝꯕꯗ꯫ ꯑꯗꯨꯅ ꯌꯦꯡꯉꯒ ꯇꯧꯕ ꯍꯥꯏꯅꯤ, ꯇꯤꯡꯗꯤ ꯇꯤꯡꯁꯤꯜꯂꯝꯃꯒꯦ꯫ ꯅꯨꯡꯁꯨ ꯌꯥꯎꯔꯝꯃꯤꯅꯦ꯫ ꯀꯔꯝꯕꯗꯩꯅꯣ ꯈꯪꯗꯦ, ꯃꯟꯊꯣꯛꯍꯧꯗ꯭ꯔꯦ꯫ ꯃꯟꯗ ꯌꯥꯔꯦ, ꯀꯥꯕꯣꯛ ꯀꯥꯕꯣꯛ ꯃꯟꯊꯣꯛꯈꯤ꯫ ꯐꯠꯇꯕꯕꯨ ꯀꯌꯥꯝ ꯌꯥꯎꯔꯝꯃꯤꯅꯣ ꯌꯦꯡꯉꯨꯅꯦ꯫ ꯃꯃꯥꯡꯒꯤ ꯃꯆꯥ ꯃꯆꯥꯁꯤꯗꯗꯤ ꯐꯠꯇꯕ ꯌꯥꯎꯔꯝꯗꯦꯕ꯫ ꯑꯗꯨꯅ ꯃꯃꯥꯡꯒꯤꯗꯗꯤ ꯃꯜꯍꯧꯗ꯭ꯔꯦ꯫ ꯍꯟꯗꯛꯀꯤꯁꯦ ꯑꯆꯧꯕꯁꯤꯗ ꯌꯥꯝ ꯌꯥꯎꯔꯤ ꯃꯥꯜꯂꯦꯕꯣ꯫ ꯑꯆꯧꯕꯁꯤꯗ ꯌꯥꯎꯕ ꯑꯣꯏ ꯃꯥꯜꯂꯦ ꯐꯠꯇꯕꯁꯦ꯫ ꯁꯨꯃꯥꯏꯅ ꯑꯀꯥꯏꯕꯒꯁꯨ ꯌꯥꯎꯋꯦꯕ꯫ ꯑꯗꯣ ꯃꯟꯗꯤ ꯃꯟꯊꯣꯛꯑꯦ꯫ ꯌꯦꯡꯉꯨ, ꯂꯦꯡꯉꯤ ꯌꯦꯡꯉꯨ꯫ ꯑꯦ! ꯁꯦ, ꯑꯩ ꯍꯋꯥꯏ ꯆꯥꯛꯁꯦ ꯇꯤꯡꯁꯜꯂꯦ꯫ Very nice. ꯍꯌꯦꯡ ꯐꯨꯠꯂꯅꯤ꯫ ꯑꯗꯨꯒ ꯃꯌꯥꯝ ꯉꯁꯤꯒꯤꯗꯤ ꯑꯗꯨꯝ ꯚꯤꯗꯤꯑꯣꯁꯦ ꯃꯇꯥꯡꯁꯤꯗ ꯂꯣꯏꯁꯤꯟꯖꯔꯒꯦ꯫ ꯍꯤꯟꯖꯥꯡ ꯃꯊꯦꯜꯁꯨ ꯍꯥꯎꯕ ꯃꯊꯦꯜ ꯅꯠꯇꯕꯅꯤꯅꯕ ꯃꯌꯥꯝꯗ ꯎꯠꯀꯗꯕꯗꯣ ꯏꯀꯥꯏꯔꯦ꯫ ꯑꯗꯨꯅ ꯑꯗꯨꯝ ꯚꯤꯗꯤꯑꯣꯁꯨ ꯂꯣꯏꯁꯤꯟꯖꯔꯒꯦ ꯃꯌꯥꯝ, ꯃꯊꯪꯒꯤ ꯚꯤꯗꯤꯑꯣꯗ ꯑꯃꯨꯛ ꯊꯦꯡꯅꯔꯁꯤ꯫ ꯕꯥꯏ꯫ ꯒꯨꯗ ꯅꯥꯏꯠ ꯍꯥꯏꯔꯣ꯫ Good night, see you. By.